नमादि नतब नुपी अमा थिरसिरा थिरसि गुड साउना साउरिबा इशौना लाबीबा पान दुकान फंबी मसक फजबी नंगी अचापोट मयाम पीगदबा नमा अतोबी अमा थिरसिरा थिरसि पितु नोई नमादि सुपाई सोइदना तांथोखसिबो हा Facebook ꯇꯩ ꯅꯨꯄꯤ ꯑꯃ ꯀꯣꯏꯔꯨꯔꯦꯅꯦ ꯑꯩꯁꯨ ꯎꯅꯁꯦꯅ ꯆꯠꯂꯨꯔꯦ ꯑꯗꯨꯕꯨꯗꯤ ꯑꯁ ꯃꯁꯝꯒ ꯆꯥꯛ ꯇꯧꯔ ꯑꯁ ꯃꯁꯛꯇ ꯏꯊꯤ ꯊꯤꯅ ꯊꯣꯛꯂꯛꯄꯅꯦ ꯑꯗꯩ ꯇꯟꯗꯅ ꯉꯁꯤꯗꯩ ꯃꯁꯤꯐꯥꯎ ꯑꯩ ꯐꯦꯁꯕꯨꯛꯇ ꯅꯨꯄꯤ ꯑꯃꯇ ꯀꯣꯏꯗ꯭ꯔꯕꯅꯤ ꯑꯩꯅ ꯍꯥꯏꯕꯤꯒꯗꯕꯗꯤꯀꯣ ꯐꯦꯁꯕꯨꯛꯇꯩ ꯅꯨꯄꯤ ꯀꯣꯏꯒꯦꯗꯤ ꯅꯣꯏ ꯄꯨꯟꯁꯤꯗ ꯈꯜꯂꯨꯅ ꯍꯥꯏꯔꯤ